ꯊꯧꯔꯣꯗꯅ ꯀꯔꯤ ꯃꯪꯒ ꯂꯩꯔꯤꯅ ꯇꯣꯏꯗꯨꯕꯣ ꯃꯥꯕꯨ ꯂꯨꯍꯣꯡꯉꯖꯥꯠꯂꯣ ꯑꯦ ꯂꯨꯍꯣꯡ ꯀꯩꯗꯧꯔꯒꯦ ꯅꯪꯕꯨ ꯂꯥꯜꯂꯦ ꯈꯛ ꯍꯥꯏꯖꯕꯅꯦꯗꯥꯏꯅꯦ ꯅꯪꯅ ꯃꯔꯣꯝ ꯄꯦꯄꯥ ꯍꯦꯛ ꯉꯥꯡꯉꯗꯅ ꯑꯁ ꯌꯦꯡꯉ ꯈꯪꯒꯅꯤ ꯀꯣꯛ ꯊꯧꯔꯣ ꯌꯥꯔꯦ ꯇꯨ ꯁꯤ ꯑꯣꯏꯅꯤ ꯁꯤꯔꯝꯗ ꯊꯝꯃꯣ ꯁꯤ ꯁꯣꯏ ꯑꯣꯏꯅꯤ ꯂꯥꯛꯑꯣ ꯆꯪꯉꯁꯤ ꯆꯪꯉꯣ ꯃꯥꯡ ꯊꯧꯋꯦ ꯅꯪ ꯆꯪꯉꯣ ꯑꯁ ꯀꯩꯅꯣ ꯀꯅꯥ ꯍꯪꯒꯗꯕꯅꯣ ꯇꯥꯃꯣ ꯑꯩꯈꯣꯏ ꯄꯣꯠ ꯌꯣꯟꯕ ꯂꯥꯛꯆꯕꯅꯤ ꯇꯥꯃꯣ ꯀꯔꯤ ꯄꯣꯠꯅꯣꯅꯦ ꯇꯥꯃꯣ ꯑꯩꯈꯣꯏꯒꯤꯁꯦ ꯀꯣꯁꯃꯦꯇꯤꯛ ꯑꯥꯏꯇꯦꯝꯁꯤꯡꯁꯨ ꯌꯥꯎꯖꯔꯤ ꯑꯗꯨꯒ ꯑꯇꯩ ꯁꯥꯄꯣꯟ ꯀꯩꯀꯥ ꯃꯌꯥꯝ ꯑꯃꯁꯨ ꯌꯥꯎꯖꯔꯤ ꯇꯥꯃꯣ ꯆꯅꯨ ꯇꯥꯔꯤꯕ꯭ꯔꯥ ꯅꯪꯕꯣ ꯀꯩ ꯍꯥꯏꯒꯦ ꯁꯤꯗ ꯀꯣꯁꯃꯦꯇꯤꯛ ꯌꯣꯟꯕ ꯂꯥꯛꯏꯁꯤ ꯌꯦꯡꯍꯧꯒꯗ꯭ꯔꯣ ꯉꯔꯥꯡꯗ ꯂꯩꯗ ꯉꯥꯏꯔꯤꯗꯨꯕꯨ ꯌꯦꯡꯉꯔꯣꯏ ꯍꯥꯏꯕꯤꯈ꯭ꯔꯣ 이붕어 나태이마 yengore 하이시 너희 사오야 되고 사우디다 따모 그만이 떠오니시디 mapandasꯨ ꯊꯣꯛꯂꯛꯇꯦ ꯏꯇꯩꯃ ꯂꯧꯗ꯭ꯔꯃꯛꯁꯨ ꯌꯦꯡꯐꯥꯎꯗꯤ ꯊꯣꯛꯄꯤꯔꯣ ꯏꯇꯩꯃ ꯀꯩꯅꯣꯅꯦ ꯃꯤꯅ ꯌꯦꯡꯉꯔꯣꯏ ꯍꯥꯏꯔ ꯃꯇꯝꯗ ꯃꯣꯏ ꯄꯣꯠ ꯈꯨꯌꯣꯟꯁꯤꯕꯣ ꯇꯥꯃꯣ ꯁꯥꯎꯕꯤꯕ ꯌꯥꯗꯦꯀꯣ ꯑꯩꯈꯣꯏ ꯄꯣꯠꯁꯦ ꯌꯥꯝ ꯂꯦꯇꯦꯁ ꯑꯣꯏꯕ ꯑꯗꯨꯅꯅꯤ ꯂꯦꯇꯦꯁ ꯑꯣ ꯉꯥꯛꯇꯅꯦꯕ 이따이마 ꯑꯝꯇ ꯊꯣꯛꯄꯤꯔꯨꯗ ꯍꯣꯏ ꯌꯦꯡꯉꯔꯣꯏ ꯍꯥꯏꯔꯤ ꯃꯇꯝꯗ ꯀꯔꯤ ꯆꯥꯒꯦ ꯉꯥꯎꯁꯟꯅꯣꯏꯅꯣ ꯅꯣꯏꯕꯣ 이해 ꯆꯅꯨ ꯂꯦꯝꯕꯤ야 미기수주 비즈니스니나 하이리ꯕꯅꯤꯅꯦ ꯅꯪ ꯑꯗꯨꯝ ꯁꯥꯎꯔꯤꯗꯨ ꯀꯔꯤꯒꯤꯅꯣ ꯑꯩ ꯃꯁꯤ ꯌꯥꯝ ꯁꯥꯎꯔ ꯃꯥꯜꯂꯦ ꯑꯩꯈꯣꯏ ꯃꯨꯛ ꯆꯠꯆꯔꯨꯒꯤꯒꯦ ꯇꯥꯃꯣ ꯂꯧꯅꯨ ꯍꯧꯖꯤꯛꯀꯥꯟ ꯄꯣꯠ ꯌꯣꯟꯕꯁꯤꯡꯁꯤꯅꯅꯦ ꯍꯦꯜ ꯃꯤꯅ ꯂꯧꯔꯔꯣꯏ ꯍꯥꯏꯔ ꯃꯇꯝꯗ ꯁꯨꯔꯨ ꯍꯦꯛꯇ ꯅꯩꯅꯤ ꯑꯣꯟꯊꯣꯛꯄꯅꯤꯍꯦ ꯑꯁꯤ ꯁꯥꯃꯨꯒ ꯂꯣꯏꯔꯝꯗꯧ ꯃꯥꯜꯂꯤꯌꯦ ꯂꯣꯏ ꯊꯧꯔꯣꯏ 시럽니해 ngasi luhonggadobadro adudi adagi ani suba lerakse asida chango aisu magi luhongbane chatlise ꯌꯥꯝ ꯅꯨꯡꯉꯥꯏꯖꯔꯦ ꯑꯗꯨꯗꯤ hoi ꯇꯥꯎ ꯀꯝꯗꯧꯁꯦ ꯍꯥꯏꯕꯅꯣ ꯑꯁ ꯑꯩ ꯀꯩꯗꯧꯗꯣꯏꯅꯣ ꯈꯪꯗ꯭ꯔꯦꯗ ꯆꯤꯟꯍꯦꯟ ꯃꯥꯡꯈ꯭ꯔꯕꯣ ꯃꯌꯨꯝ ꯆꯪꯉꯨꯔꯁꯤꯔꯥ ꯑꯁ ꯅꯪ ꯑꯩ ꯉꯥꯡꯊꯣꯔꯛꯄꯁꯤꯅꯕ ꯁꯤꯕꯝ ꯅꯥꯕ ꯉꯥꯛꯇ ꯑꯁ ꯑꯁꯦꯡꯕ꯭ꯔꯥ ꯁꯦꯡꯗꯕ꯭ꯔꯥꯗꯣ ꯑꯃꯨꯛꯇꯪꯗꯤ ꯌꯦꯡꯅꯤꯡꯉꯤꯕ ꯍꯣꯏꯗꯦ ꯊꯤꯔꯁꯤ ꯆꯪꯉ ꯆꯠꯂꯣ ꯇꯥꯃꯣ ꯑꯩꯈꯣꯏ ꯀꯦꯃꯦꯔꯥꯃꯦꯟ ꯐꯤꯕꯝꯁꯤꯡꯁꯤꯒ ꯀꯦꯃꯦꯔꯥꯗꯤ ꯀꯗꯥꯏ ꯇꯥꯃꯣ ꯒꯥꯔꯤꯗꯤ ꯍꯧꯔꯦ ꯑꯥꯗ ꯇꯥꯃꯣ ꯀꯗꯣꯝꯗꯤ ꯂꯥꯛꯄ ꯀꯦꯃꯦꯔꯥꯃꯦꯟ ꯍꯥꯟꯅ ꯑꯝꯇ ꯌꯦꯡꯍꯧꯈꯤꯒꯦꯗ ꯉꯁꯥꯏ ꯂꯩ ꯂꯦꯡꯕ ꯅꯝꯕꯁꯨ ꯅꯣꯏ ꯅꯠꯇꯦ ꯄꯨꯔꯁꯨ ꯂꯥꯛ ꯍꯣꯠꯅꯔꯦꯍꯦ ꯐꯣꯝꯆꯥ ꯅꯣꯏꯅ ꯀꯗꯣꯝꯗꯤ ꯂꯥꯛꯄ ꯀꯦꯃꯦꯔꯥꯃꯦꯟꯅꯣꯅꯦ ꯉꯁꯥꯏ ꯂꯥꯛꯄꯗꯨꯒ ꯇꯥꯃꯣ ꯑꯩꯈꯣꯏ ꯑꯄꯨꯟꯕꯅꯤ ꯇꯥꯃꯣ ꯗ꯭ꯔꯦꯁ ꯍꯣꯡꯈꯤꯅꯦ ꯇꯥꯃꯣ ꯃꯁꯤ ꯃꯤꯅ ꯉꯥꯡꯕꯗꯤ ꯇꯥꯗꯦ ꯑꯀꯨꯝꯗ ꯈꯨꯝꯃꯤꯅꯦ ꯃꯁꯦ ꯅꯪ ꯋꯥ ꯁꯨꯝ ꯉꯥꯡꯗꯅ ꯂꯩ ꯄ꯭ꯔꯞ ꯆꯦꯜꯂꯁꯤꯔꯣ ꯃꯣꯏ ꯑꯅꯤꯒꯤꯁꯤꯕꯨ ꯀꯔꯝꯕ ꯃꯑꯣꯡꯅꯣꯅꯦ ꯉꯥꯏꯈꯣ ꯅꯣꯏ ꯉꯥꯏꯈꯣꯕ ꯀꯩꯅꯣ ꯇꯥꯃꯣ ꯑꯩꯈꯣꯏ ꯄꯣꯠ ꯌꯣꯟꯕ ꯆꯠꯆꯕꯅꯤ ꯀꯔꯤꯒꯤ ꯄꯣꯠ ꯌꯣꯟꯕ ꯊꯥꯖꯕꯤꯗ꯭ꯔꯒ ꯒꯥꯔꯤꯗ ꯑꯝꯇ ꯌꯦꯡꯕꯤꯌꯨ ꯀꯣꯁꯃꯦꯇꯤꯛ ꯑꯥꯏꯇꯦꯝ ꯃꯌꯥꯝ ꯌꯥꯎꯔꯤ ꯉꯁꯥꯏꯗ ꯅꯣꯏꯕꯨ ꯀꯦꯃꯦꯔꯥꯃꯦꯟꯅꯤ ꯍꯥꯏꯗꯥꯏꯅꯦ ꯑꯗꯨꯗꯤ ꯀꯤꯕꯩ ꯍꯥꯏꯖꯟꯕ ꯁꯦ ꯂꯨꯍꯣꯡꯕꯝꯁꯤꯗ ꯄꯣꯠ ꯌꯣꯟꯕ ꯆꯪꯉꯛꯏꯅꯤ ꯀꯥꯏ ꯅꯈ꯭ꯋꯥꯡ ꯊꯨꯗꯦꯛꯎꯔꯣ ꯅꯣꯏ ꯍꯧꯖꯤꯛ ꯂꯩꯁꯥꯕꯤ ꯌꯥꯝ ꯂꯩꯔꯝꯒꯗ꯭ꯔꯥꯅ ꯂꯥꯛꯄꯅꯤ ꯁꯦ ꯃꯆꯤꯟꯁꯦ ꯌꯥꯝ ꯊꯤꯅꯦ ꯃꯁꯦ ꯇꯥꯃꯣ ꯑꯩꯈꯣꯏꯁꯦ ꯃꯤ ꯑꯃꯈꯛ ꯊꯤꯖꯔꯛꯄꯅꯤ ꯆꯅꯨ ꯂꯦꯝꯕꯤ ꯀꯧꯕꯤ ꯅꯨꯄꯤ ꯑꯃꯈꯛ ꯑꯗꯣ ꯌꯨꯝꯁꯤꯗ ꯇꯥꯛꯂꯛꯄ ꯑꯩꯈꯣꯏꯅ ꯊꯤꯔꯤꯕ ꯃꯤꯁꯛꯇꯨꯗꯤ ꯑꯣꯟꯅ ꯂꯩꯔꯝꯃꯤ ꯋꯥꯔꯧꯕꯤꯕ ꯌꯥꯗꯦꯀꯣ ꯇꯥꯃꯣ ꯑꯩꯈꯣꯏ ꯏꯕꯦꯝꯃ ꯈꯪꯅꯔꯝꯃꯤ ꯍꯥꯏꯗꯨꯔꯥ ꯂꯨꯝꯕ ꯂꯥꯛꯏꯔꯣ ꯅꯠꯇꯦ ꯇꯥꯃꯣ ꯑꯩꯈꯣꯏ ꯏꯕꯦꯝꯃꯒ ꯈꯪꯅꯖꯗꯦ ꯏꯃꯥ ꯄꯨꯛꯁꯨ ꯎꯗ꯭ꯔꯤ ꯅꯣꯏ ꯀꯅꯥ ꯂꯩ ꯅꯍꯥ ꯈꯔ ꯌꯥꯝ ꯊꯨꯅ ꯊꯣꯛꯂꯛꯑꯣ ꯁꯣꯝꯗ ꯐꯔꯛ ꯌꯥꯝ ꯇꯥꯕ ꯂꯩꯌꯦꯕ ꯉꯥꯏꯈꯣ ꯅꯣꯏꯕꯣ ꯉꯥꯏꯈꯣ ꯄꯣꯠꯁꯤꯡꯗꯣ ꯅꯣꯏ ꯅꯥꯄꯥꯗ ꯌꯣꯜꯂꯨꯔꯣꯀꯣ ꯊꯧꯔꯣ ꯊꯧꯔꯣ